MP ꯁꯔꯗꯥꯅ ꯌꯨꯅꯤꯌꯟ ꯃꯤꯅꯤꯁꯇꯔ ꯑꯟꯅꯄꯨꯔꯅꯥ ꯗꯦꯕꯤꯒ ꯎꯅꯈ꯭ꯔꯦ꯫ ꯃꯅꯤꯄꯨꯔꯒꯤ ꯔꯥꯖ꯭ꯌ ꯁꯚꯥꯒꯤ MP ꯑꯙꯤꯀꯥꯔꯤꯃꯌꯨꯝ ꯁꯔꯗꯥꯅ ꯉꯁꯤ ꯄꯥꯔꯂꯤꯌꯥꯃꯦꯟꯠ ꯍꯥꯎꯁꯇ Union Minister for Women's and Child Development Annapurna ꯗꯦꯕꯤꯒ ꯎꯅꯗꯨꯅ ꯃꯅꯤꯄꯨꯔꯒꯤ ꯇꯣꯉꯥꯟ ꯇꯣꯉꯥꯟꯕ ꯏꯁꯨꯁꯤꯡꯒꯤ ꯃꯇꯥꯡꯗ ꯋꯥꯔꯤ ꯁꯥꯟꯅꯈ꯭ꯔꯦ꯫ ꯑꯦꯛꯁꯇ ꯊꯥꯗꯣꯔꯛꯄ ꯋꯥꯔꯣꯜ ꯑꯃꯗ ꯌꯨꯅꯤꯌꯟ ꯃꯤꯅꯤꯁꯇꯔ ꯑꯟꯅꯄꯨꯔꯅꯥ ꯗꯦꯕꯤꯒ ꯎꯅꯈꯤꯕ ꯑꯗꯨꯗ ꯃꯅꯤꯄꯨꯔꯗꯒꯤ ꯏꯁꯨ ꯀꯌꯥ, ꯃꯔꯨꯑꯣꯏꯅ ꯋꯦꯜꯐꯤꯌꯔ ꯑꯃꯗꯤ ꯃꯅꯤꯄꯨꯔꯗ ꯊꯣꯛꯂꯤꯕ ꯏꯔꯥꯡ ꯑꯁꯤꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDPꯁꯤꯡꯒꯤ ꯔꯤꯍꯦꯕꯤꯂꯤꯇꯦꯁꯟꯒꯤ ꯃꯇꯥꯡꯗ ꯋꯥꯔꯤ ꯁꯥꯟꯅꯈꯤ꯫ ꯂꯣꯏꯅꯅ ꯏꯔꯥꯡ ꯑꯁꯤꯅ ꯍꯛꯊꯦꯡꯅꯅ ꯁꯣꯛꯍꯜꯂꯕ ꯃꯤꯑꯣꯏꯁꯤꯡꯒꯤ ꯋꯦꯜꯐꯤꯌꯔꯒꯤꯗꯃꯛ ꯃꯅꯤꯄꯨꯔ ꯂꯩꯉꯥꯛꯀꯤ ꯃꯥꯏꯀꯩꯗꯒꯤ ꯍꯥꯟꯅ ꯄꯤꯁꯤꯟꯈꯤꯕ ꯄ꯭ꯔꯄꯣꯖꯦꯜ ꯑꯃꯗꯤ ꯗꯤꯃꯥꯟꯗꯁꯤꯡ ꯊꯕꯛ ꯑꯣꯏꯅ ꯂꯧꯈꯠꯄꯤꯅꯕꯁꯨ A ꯁꯔꯗꯥꯅ ꯌꯨꯅꯤꯌꯟ ꯃꯤꯅꯤꯁꯇꯔꯗ ꯇꯛꯁꯤꯟꯈꯤ ꯍꯥꯏꯔꯤ꯫ MP A ꯁꯔꯗꯥꯒꯤ ꯋꯥꯐꯝ ꯑꯗꯨ ꯌꯨꯅꯤꯌꯟ ꯃꯤꯅꯤꯁꯇꯔ ꯑꯁꯤꯅ ꯃꯨꯟꯅ ꯇꯥꯕꯒ ꯂꯣꯏꯅꯅ ꯃꯅꯤꯄꯨꯔ ꯃꯤꯌꯥꯝꯒꯤꯗꯃꯛ ꯃꯤꯅꯤꯁꯇ꯭ꯔꯤ ꯑꯁꯤꯒꯤ ꯃꯥꯏꯀꯩꯗꯒꯤ ꯄꯤꯕ ꯌꯥꯕ ꯃꯇꯦꯡ ꯄꯤꯒꯅꯤ ꯍꯥꯏꯕꯒ ꯂꯣꯏꯅꯅ ꯃꯉꯣꯟꯗ ꯊꯝꯂꯛꯈꯤꯕ ꯋꯥꯐꯝꯁꯤꯡ ꯈꯟꯅꯗꯨꯅ ꯊꯕꯛ ꯂꯧꯈꯠꯅꯕ ꯍꯣꯠꯅꯒꯅꯤ ꯍꯥꯏꯕꯒꯤ ꯊꯥꯖꯕ ꯄꯤꯔꯛꯈꯤ ꯍꯥꯏꯔꯤ꯫ ꯂꯣꯏꯅꯅ ꯌꯨꯅꯤꯌꯟ ꯃꯤꯅꯤꯁꯇꯔ ꯑꯟꯅꯄꯨꯔꯅꯥ ꯗꯦꯕꯤꯅ ꯃꯅꯤꯄꯨꯔ ꯃꯤꯌꯥꯝꯒꯤꯗꯃꯛ ꯃꯍꯥꯛꯀꯤ ꯃꯥꯏꯀꯩꯗꯒꯤ ꯇꯧꯕ ꯌꯥꯕ ꯊꯕꯛ ꯇꯧꯒꯅꯤ ꯍꯥꯏꯕꯒꯤ ꯊꯥꯖꯕ ꯄꯤꯔꯛꯄꯗ A ꯁꯔꯗꯥꯅ ꯊꯥꯒꯠꯄ ꯐꯣꯡꯗꯣꯔꯛꯂꯤ꯫ ꯅꯣꯅꯦꯗ ꯅꯣꯡꯃꯩ ꯀꯥꯞꯅꯕꯒꯤ ꯊꯧꯗꯣꯛꯇ ꯅꯥꯒꯥ ꯚꯤꯂꯦꯖ ꯒꯥꯔꯗ ꯑꯃ ꯁꯤꯔꯦ, ꯀꯣꯕ꯭ꯔꯥ ꯀꯃꯥꯟꯗꯣ ꯑꯅꯤ ꯌꯥꯎꯅ ꯃꯉꯥ ꯁꯣꯛꯂꯤ꯫ JTC ꯃꯅꯤꯄꯨꯔꯅ ꯏꯟꯄꯨꯏ, ꯂꯤꯌꯥꯡꯃꯩ, ꯔꯣꯡꯃꯩ ꯑꯃꯗꯤ ꯖꯦꯃꯦ ꯇꯥꯕ ꯃꯐꯝꯗ ꯃꯇꯝ ꯀꯛꯇꯕ ꯁꯠꯗꯥꯎꯟ ꯂꯥꯎꯊꯣꯛꯈ꯭ꯔꯦ꯫ ꯅꯣꯅꯦ ꯗꯤꯁꯇ꯭ꯔꯤꯛꯀꯤ ꯇꯨꯄꯨꯜ ꯁꯕ ꯗꯤꯕꯤꯖꯟꯒꯤ ꯃꯅꯨꯡ ꯆꯟꯕ ꯕꯦꯇꯤꯌꯥꯡ ꯇꯨꯄꯨꯜ ꯑꯦꯔꯤꯌꯥꯗ ꯉꯁꯤ ꯑꯌꯨꯛ CRPFꯀꯤ ꯀꯣꯕ꯭ꯔꯥ ꯌꯨꯅꯤꯠ ꯑꯃꯁꯨꯡ ꯅꯥꯒꯥ ꯚꯤꯂꯦꯖ ꯒꯥꯔꯗ, NVG ꯑꯅꯤꯒꯤ ꯃꯔꯛꯇ ꯑꯀꯟꯕ ꯃꯑꯣꯡꯗ ꯅꯣꯡꯃꯩ ꯀꯥꯞꯅꯈ꯭ꯔꯦ꯫ ꯊꯧꯗꯣꯛ ꯑꯗꯨꯗ ꯅꯥꯒꯥ ꯚꯤꯂꯦꯖ ꯒꯥꯔꯗ ꯑꯃ ꯁꯤꯈ꯭ꯔꯦ, ꯅꯥꯒꯥ ꯚꯤꯂꯦꯖ ꯒꯥꯔꯗ ꯑꯍꯨꯝ ꯑꯃꯁꯨꯡ ꯀꯣꯕ꯭ꯔꯥꯒꯤ ꯀꯃꯥꯟꯗꯣ ꯄꯥꯔꯁꯣꯅꯦꯜ ꯑꯅꯤ ꯁꯣꯛꯂꯤ꯫ ꯑꯃꯔꯣꯝꯗ, ꯅꯥꯒꯥ ꯃꯤꯆꯝ ꯃꯤꯌꯥꯝꯕꯨ ꯉꯥꯛ ꯁꯦꯟꯕꯒꯤ ꯊꯕꯛ ꯇꯧꯖꯔꯤꯕ ꯅꯥꯒꯥ ꯚꯣꯂꯟꯇꯤꯌꯔꯁꯤꯡꯗ ꯑꯇꯝꯅꯅ ꯀꯣꯕ꯭ꯔꯥꯅ ꯑꯦꯇꯦꯛ ꯆꯠꯊꯔꯛꯈꯤꯕ ꯊꯧꯑꯣꯡꯒꯤ ꯃꯥꯌꯣꯛꯇ Working Committee of the Joint Tribe Council, JTC ꯃꯅꯤꯄꯨꯔꯅ ꯏꯟꯄꯨꯏ, ꯂꯤꯌꯥꯡꯃꯩ, ꯔꯣꯡꯃꯩ ꯑꯃꯗꯤ ꯖꯦꯃꯦ ꯇꯥꯕ ꯃꯐꯝꯁꯤꯡꯗ ꯁꯠꯗꯥꯎꯟ ꯂꯥꯎꯊꯣꯛꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯁꯤ ꯑꯌꯨꯛ ꯄꯨꯡ 6 ꯔꯣꯝ ꯇꯥꯕꯗ ꯅꯣꯅꯦ ꯗꯤꯁꯇ꯭ꯔꯤꯛꯀꯤ ꯇꯨꯄꯨꯜ ꯁꯕ ꯗꯤꯕꯤꯖꯟꯒꯤ ꯃꯅꯨꯡ ꯆꯟꯕ ꯕꯦꯇꯤꯌꯥꯡ ꯇꯨꯄꯨꯜ ꯑꯦꯔꯤꯌꯥꯗ CRPFꯀꯤ ꯀꯣꯕ꯭ꯔꯥ ꯌꯨꯅꯤꯠꯀ ꯅꯥꯒꯥ ꯚꯤꯂꯦꯖ ꯒꯥꯔꯗ, NVGꯒꯤ ꯅꯣꯡꯃꯩ ꯀꯥꯞꯅꯕꯒꯤ ꯊꯧꯗꯣꯛꯇ ꯅꯥꯒꯥ ꯚꯤꯂꯦꯖ ꯒꯥꯔꯗ ꯑꯃ ꯁꯤꯔꯦ, ꯑꯍꯨꯝꯅ ꯑꯔꯨꯕ ꯐꯤꯕꯝꯗ ꯁꯣꯛꯈꯤꯕꯒ ꯂꯣꯏꯅꯅ ꯀꯣꯕ꯭ꯔꯥꯒꯤ ꯄꯥꯔꯁꯣꯅꯦꯜ ꯑꯅꯤ ꯑꯃꯁꯨ ꯁꯣꯛꯂꯤ꯫ ꯅꯣꯡꯃꯩ ꯀꯥꯞꯅꯕꯒꯤ ꯊꯧꯗꯣꯛ ꯑꯗꯨꯗ ꯂꯩꯈꯤꯗ꯭ꯔꯕ ꯅꯥꯒꯥ ꯚꯤꯂꯦꯖ ꯒꯥꯔꯗ ꯑꯗꯨꯒꯤ ꯃꯃꯤꯡ ꯂꯝꯕꯤꯂꯨꯡ ꯔꯤꯌꯥꯃꯩ, ꯆꯍꯤ 22, ꯑꯄꯣꯛꯄ ꯀꯥꯗꯤꯔꯪ ꯔꯤꯌꯥꯃꯩ ꯀꯧꯏ꯫ ꯂꯣꯡꯃꯥꯏ ꯅꯣꯅꯦ ꯕꯖꯥꯔꯗꯒꯤꯅꯤ꯫ ꯃꯍꯥꯛ ꯑꯁꯣꯛꯄꯅ ꯃꯔꯝ ꯑꯣꯏꯗꯨꯅ ꯉꯥꯏꯍꯥꯛ ꯂꯩꯈꯠꯅꯔꯝꯂꯕ ꯃꯇꯨꯡ ꯂꯩꯈꯤꯗꯕꯅꯤ꯫ ꯑꯃꯔꯣꯝꯗ, CRPFꯀꯤ ꯀꯣꯕ꯭ꯔꯥ ꯌꯨꯅꯤꯠꯀꯤ ꯁꯣꯛꯂꯕ ꯀꯃꯥꯟꯗꯣ ꯑꯅꯤ ꯑꯗꯨꯅ ꯍꯦꯗ ꯀꯣꯟꯁꯇꯦꯕꯜ ꯔꯥꯙꯦꯁ꯭ꯌꯥꯝ ꯑꯃꯁꯨꯡ ꯀꯣꯟꯁꯇꯦꯕꯜ ꯖꯦꯅꯔꯦꯜ ꯗ꯭ꯌꯨꯇꯤ ꯖꯤꯇꯦꯟꯗ꯭ꯔ ꯀꯨꯃꯥꯔ ꯀꯧꯏ꯫ ꯃꯈꯣꯏ ꯑꯅꯤ ꯑꯔꯨꯕ ꯐꯤꯕꯝꯗ ꯁꯣꯛꯄ ꯅꯠꯇꯦ ꯍꯥꯏꯔꯤ꯫ ꯅꯥꯀꯜ ꯑꯃꯔꯣꯝꯗ, ꯅꯥꯒꯥ ꯚꯤꯂꯦꯖ ꯒꯥꯔꯗꯀꯤ ꯃꯔꯛꯇ ꯁꯣꯛꯈꯤꯕ ꯃꯤꯑꯣꯏ ꯑꯍꯨꯝ ꯑꯗꯨꯒꯤ ꯃꯃꯤꯡ ꯆꯞ ꯆꯥꯅ ꯈꯪꯕ ꯉꯝꯗ꯭ꯔꯤ꯫ ꯁꯣꯛꯂꯕꯁꯤꯡ ꯃꯈꯥ ꯇꯥꯕ ꯇ꯭ꯔꯤꯠꯃꯦꯟꯠꯒꯤ ꯏꯝꯐꯥꯜꯗ ꯄꯨꯈ꯭ꯔꯦ ꯍꯥꯏꯔꯤ꯫ ꯑꯃꯔꯣꯝꯗ, ꯉꯁꯤꯒꯤ ꯊꯧꯗꯣꯛ ꯑꯗꯨꯒꯤ ꯃꯇꯥꯡꯗ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅ, ꯅꯥꯒꯥ ꯚꯤꯂꯦꯖ ꯒꯥꯔꯗ NVGꯒꯤ ꯇ꯭ꯔꯦꯅꯤꯡ ꯀꯦꯝꯞ ꯂꯩꯔꯤꯕ ꯇꯨꯄꯨꯜ ꯁꯕ ꯗꯤꯕꯤꯖꯟꯒꯤ ꯕꯤꯇꯤꯌꯥꯡ ꯚꯤꯂꯦꯖꯇ ꯉꯁꯤ ꯑꯌꯨꯛ ꯑꯉꯟꯕꯗ CRPFꯀꯤ ꯀꯣꯕ꯭ꯔꯥ ꯌꯨꯅꯤꯠꯅ ꯑꯣꯄꯔꯦꯁꯟ ꯆꯠꯊꯕ ꯍꯧꯔꯛꯈꯤ꯫ ꯑꯣꯄꯔꯦꯁꯟ ꯑꯗꯨ ꯆꯠꯊꯔꯤꯉꯩ ꯃꯅꯨꯡ ꯈꯪꯍꯧꯗꯅ ꯅꯥꯀꯜ ꯑꯅꯤꯒꯤ ꯃꯔꯛꯇ ꯅꯣꯡꯃꯩ ꯀꯥꯞꯅꯕꯒꯤ ꯊꯧꯗꯣꯛ ꯑꯗꯨ ꯊꯣꯛꯂꯛꯈꯤꯕꯅꯤ꯫ ꯅꯣꯡꯃꯩ ꯀꯥꯞꯅꯕꯗꯨꯗ ꯅꯥꯒꯥ ꯚꯤꯂꯦꯖ ꯒꯥꯔꯗ ꯑꯃ ꯁꯤꯔꯒ ꯀꯣꯕ꯭ꯔꯥꯒꯤ ꯄꯥꯔꯁꯣꯅꯦꯜ ꯑꯅꯤ ꯌꯥꯎꯅ ꯃꯤꯑꯣꯏ ꯃꯉꯥꯅ ꯑꯁꯣꯛ ꯑꯄꯟ ꯅꯪꯈꯤ꯫ ꯈꯨꯟꯖꯥꯁꯤꯡꯅ ꯃꯈꯥ ꯇꯥꯅ ꯐꯣꯡꯗꯣꯔꯛꯄꯗ, ꯕꯦꯇꯤꯌꯥꯡ ꯇꯨꯄꯨꯜ ꯑꯦꯔꯤꯌꯥ ꯑꯁꯤ ꯀꯝꯃꯨꯅꯤꯀꯦꯁꯟ ꯅꯦꯠꯋꯥꯔꯛ ꯌꯥꯝꯅ ꯁꯥꯊꯤꯅ ꯅꯨꯡꯉꯥꯏꯇꯕꯅ ꯈꯨꯟꯖꯥꯁꯤꯡꯗ ꯑꯁꯨꯛꯀꯤ ꯃꯇꯤꯛ ꯈꯨꯗꯣꯡꯆꯥꯗꯕ ꯑꯣꯏꯍꯜꯂꯤ꯫ ꯀꯥꯞꯅꯕꯒꯤ ꯊꯧꯗꯣꯛ ꯑꯗꯨꯒꯤ ꯃꯇꯨꯡ ꯃꯐꯝ ꯑꯗꯨ ꯀꯣꯕ꯭ꯔꯥ ꯄꯥꯔꯁꯣꯅꯦꯜꯁꯤꯡ ꯌꯥꯎꯅ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡ ꯆꯪꯁꯤꯜꯂꯛꯇꯨꯅ ꯗꯤꯄ꯭ꯂꯣꯏ ꯇꯧꯈ꯭ꯔꯦ ꯍꯥꯏꯔꯤ꯫ ꯑꯃꯔꯣꯝꯗ, ꯉꯁꯤꯒꯤ ꯊꯧꯗꯣꯛ ꯑꯗꯨꯒꯤ ꯃꯇꯥꯡꯗ Working Committee of the Joint Tribe Council, JTCꯅ ꯈꯨꯗꯛꯇꯒꯤ ꯏꯟꯄꯨꯏ, ꯂꯤꯌꯥꯡꯃꯩ, ꯔꯣꯡꯃꯩ ꯑꯃꯁꯨꯡ ꯖꯦꯃꯦꯅꯥ ꯈꯨꯟꯗꯥ ꯃꯐꯝꯁꯤꯡꯒꯤ ꯃꯅꯨꯡꯗ ꯁꯠꯗꯥꯎꯟ ꯂꯥꯎꯊꯣꯛꯇꯨꯅ ꯅꯦꯁꯅꯦꯜ ꯍꯥꯏꯋꯦ, ꯔꯦꯜꯋꯦ ꯄ꯭ꯔꯣꯖꯦꯛ ꯑꯃꯗꯤ ꯑꯇꯩ ꯅꯦꯁꯅꯦꯜ ꯄ꯭ꯔꯣꯖꯦꯛꯁꯤꯡ ꯃꯇꯝ ꯀꯛꯇꯅ ꯊꯤꯡꯖꯤꯟꯈ꯭ꯔꯦ꯫ ꯋꯥꯔꯀꯤꯡ ꯀꯃꯤꯇꯤ JTCꯅ ꯊꯥꯗꯣꯔꯛꯄ ꯆꯦꯔꯣꯜ ꯑꯃꯗ, ꯂꯤꯌꯥꯡꯃꯩ ꯅꯥꯒꯥ ꯃꯤꯆꯝ ꯇꯔꯨꯛ ꯂꯩꯔꯣꯟ ꯕꯥꯏꯐꯩ ꯀꯨꯀꯤ ꯈꯨꯜꯗ ꯒꯥꯔꯤꯗꯒꯤ ꯀꯨꯀꯤ ꯃꯤꯂꯤꯇꯦꯟꯠꯁꯤꯡꯅ ꯆꯤꯡꯊꯔꯒ ꯐꯥꯗꯨꯅ ꯄꯨꯈ꯭ꯔꯕ ꯃꯇꯨꯡ ꯃꯀꯛ ꯃꯀꯛ ꯀꯛꯂꯒ ꯍꯥꯠꯈꯤꯕ ꯊꯧꯗꯣꯛꯀꯤ ꯄꯦꯟꯗꯕ ꯑꯃꯗꯤ ꯈꯣꯏꯁꯥꯎꯅꯕ ꯉꯁꯤ ꯅꯥꯒꯥ ꯃꯤꯌꯥꯝꯒꯤ ꯊꯃꯣꯏꯗ ꯂꯩꯔꯤ꯫ ꯑꯁꯤꯒꯨꯝꯕ ꯇꯥꯟꯖꯥ ꯑꯁꯤꯗ ꯁꯦꯀ꯭ꯌꯨꯔꯤꯇꯤꯅ ꯑꯃꯨꯛ ꯅꯥꯒꯥ ꯃꯤꯆꯝ ꯃꯤꯌꯥꯝ ꯉꯥꯛꯁꯦꯟꯕꯒꯤ ꯊꯕꯛ ꯇꯧꯖꯔꯤꯕ ꯚꯣꯂꯟꯇꯤꯌꯔꯁꯤꯡꯗ ꯑꯣꯟꯁꯤꯟꯗꯨꯅ ꯍꯥꯠꯄ ꯇꯨꯞꯄꯒꯤ ꯊꯕꯛ ꯆꯠꯊꯔꯤ꯫ ꯑꯗꯨꯒ ꯃꯤꯆꯝ ꯃꯤꯌꯥꯝ ꯐꯥꯔꯒ ꯍꯥꯠꯄꯒꯤ ꯊꯕꯛ ꯇꯧꯔꯤꯕ ꯀꯨꯀꯤꯕꯨꯅ ꯀꯔꯤꯁꯨ ꯇꯧꯗꯅ ꯂꯩꯔꯤ ꯍꯥꯏꯅ ꯄꯦꯟꯗꯕ ꯐꯣꯡꯗꯣꯔꯛꯂꯤ꯫ ꯉꯁꯤ ꯑꯌꯨꯛ ꯄꯨꯡ 6ꯔꯣꯝ ꯇꯥꯕꯗ CRPFꯀꯤ ꯀꯣꯕ꯭ꯔꯥ ꯌꯨꯅꯤꯠꯅ ꯂꯣꯟꯅ ꯆꯪꯁꯤꯜꯂꯛꯇꯨꯅ ꯈꯨꯜ ꯉꯥꯛꯄꯒꯤ ꯊꯕꯛ ꯇꯧꯖꯔꯤꯕ ꯅꯥꯒꯥ ꯚꯤꯂꯦꯖ ꯒꯥꯔꯗꯁꯤꯡꯒꯤ ꯃꯊꯛꯇ ꯑꯦꯇꯦꯛ ꯆꯠꯊꯈꯤꯕ ꯊꯧꯑꯣꯡ ꯑꯀꯟꯕ ꯃꯑꯣꯡꯗ ꯀꯟꯗꯦꯝ ꯇꯧꯏ꯫ ꯉꯁꯤ ꯑꯦꯇꯦꯛ ꯆꯠꯊꯔꯛꯈꯤꯕ ꯑꯗꯨ ꯀꯣꯕ꯭ꯔꯥ ꯌꯨꯅꯤꯠ ꯑꯃꯗꯤ ꯃꯁꯥꯒꯤ ꯅꯥꯒꯥ ꯕ꯭ꯂꯗꯄꯨ ꯕꯤꯇ꯭ꯔꯦ ꯇꯧꯕ ZUF(J)ꯒ ꯈꯨꯠꯁꯝꯅꯔꯒ ꯆꯠꯊꯈꯤꯕꯅꯤ꯫ ꯃꯁꯥꯒꯤ ꯃꯤꯌꯥꯝ, ꯏꯄꯥ ꯏꯄꯨꯅ ꯊꯝꯂꯝꯕ ꯂꯝꯈꯛ ꯉꯥꯛ ꯁꯦꯟꯕꯒꯤ ꯊꯕꯛ ꯇꯧꯔꯤꯕ ꯅꯥꯒꯥ ꯚꯤꯂꯦꯖ ꯒꯥꯔꯗꯁꯤꯡꯒꯤ ꯃꯊꯛꯇ ꯑꯦꯇꯦꯛ ꯆꯠꯊꯈꯤꯕ ꯑꯗꯨ ꯄꯥꯡꯗꯕꯒꯤ ꯊꯧꯑꯣꯡꯅꯤ ꯍꯥꯏꯅꯁꯨ ꯐꯣꯡꯗꯣꯛꯈꯤ꯫ ꯂꯩꯉꯥꯛꯅ ꯅꯤꯡꯊꯤꯅ ꯉꯥꯛꯄꯤ ꯁꯦꯟꯕꯤꯕ ꯉꯝꯗ꯭ꯔꯕ ꯅꯥꯒꯥ ꯈꯨꯟꯖꯥꯁꯤꯡ ꯉꯥꯛ ꯁꯦꯜꯂꯤꯕ ꯑꯃꯗꯤ ꯃꯁꯥꯒꯤ ꯂꯝꯕꯨ ꯉꯥꯛ ꯁꯦꯜꯂꯤꯕ ꯅꯥꯒꯥ ꯚꯤꯂꯦꯖ ꯒꯥꯔꯗꯀꯤ ꯃꯊꯛꯇ ꯁ꯭ꯇꯦꯠ ꯁ꯭ꯄꯣꯟꯁꯔ ꯇꯦꯔꯣꯔꯤꯖꯝꯒꯤ ꯊꯧꯑꯣꯡ ꯆꯠꯊꯔꯛꯄ ꯑꯁꯤ ꯇꯔꯥꯏꯅ ꯂꯧꯗꯦ꯫ ꯀꯣꯕ꯭ꯔꯥꯅ ꯃꯈꯣꯏꯒ ꯈꯨꯠꯁꯝꯅꯔꯤꯕ ꯀꯥꯡꯕꯨꯒ ꯂꯣꯏꯅꯅ ꯃꯁꯥꯒꯤ ꯃꯤꯌꯥꯝ ꯑꯃꯗꯤ ꯂꯝ ꯉꯥꯛꯂꯤꯕ ꯃꯤꯑꯣꯏꯁꯤꯡꯗ ꯑꯣꯟꯁꯤꯟꯗꯨꯅ ꯑꯦꯇꯦꯛ ꯆꯠꯊꯔꯒ ꯇꯁꯦꯡ ꯇꯁꯦꯡꯕ ꯇꯦꯔꯣꯔꯤꯁ, ꯃꯦꯟ ꯏꯇꯔ, ꯀꯦꯅꯤꯕꯦꯜ ꯀꯨꯀꯤ ꯃꯤꯂꯤꯇꯦꯟꯠꯁꯤꯡꯕꯨꯅ ꯐ꯭ꯔꯤ ꯊꯥꯗꯨꯅ ꯊꯝꯂꯤ ꯍꯥꯏꯅꯁꯨ ꯋꯥꯔꯀꯤꯡ ꯀꯃꯤꯇꯤ JTCꯅ ꯐꯣꯡꯗꯣꯔꯛꯂꯤ꯫ ꯆꯤꯐ ꯃꯤꯅꯤꯁꯇꯔꯅ ꯆꯦꯌꯔ ꯂꯧꯗꯨꯅ ꯀꯦꯕꯤꯅꯦꯠ ꯃꯤꯐꯝ ꯐꯝꯈ꯭ꯔꯦ꯫ NH 37 Imphal ꯖꯤꯔꯤ ꯂꯝꯕꯤ ꯑꯄꯟꯕ ꯂꯩꯍꯟꯗꯅ ꯆꯠꯊꯣꯛ ꯆꯠꯁꯤꯟ ꯌꯥꯍꯟꯅꯕꯒꯤ ꯃꯇꯥꯡꯗ ꯈꯟꯅꯈ꯭ꯔꯦ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯆꯦꯌꯔ ꯂꯧꯗꯨꯅ ꯉꯁꯤ ꯃꯟꯇ꯭ꯔꯤ ꯄꯨꯈ꯭ꯔꯤꯗ ꯂꯩꯕ new civil secretariat state cabinet ꯃꯤꯐꯝ ꯐꯝꯈ꯭ꯔꯦ꯫ CMꯅ Xꯇ ꯊꯥꯗꯣꯔꯛꯄ ꯋꯥꯔꯣꯜ ꯑꯃꯗ ꯉꯁꯤ ꯄꯥꯡꯊꯣꯛꯈꯤꯕ ꯁ꯭ꯇꯦꯠ ꯀꯦꯕꯤꯅꯦꯠ ꯃꯤꯐꯝ ꯑꯗꯨꯗ ꯃꯔꯨꯑꯣꯏꯕ ꯄꯣꯂꯤꯁꯤ ꯃꯦꯇꯔꯁꯤꯡ ꯑꯃꯗꯤ ꯃꯅꯤꯄꯨꯔ ꯃꯤꯌꯥꯝꯒꯤꯗꯃꯛ ꯂꯧꯈꯠꯂꯤꯕ ꯊꯧꯔꯥꯡꯁꯤꯡꯒꯤ ꯃꯇꯥꯡꯗ ꯀꯨꯞꯅ ꯈꯟꯅꯈꯤ꯫ ꯃꯤꯐꯝꯅ ꯃꯅꯤꯄꯨꯔꯗ ꯄꯥꯏꯈꯠꯂꯤꯕ ꯆꯥꯎꯈꯠ ꯊꯧꯔꯥꯡꯒꯤ ꯄ꯭ꯔꯣꯖꯦꯛꯁꯤꯡ ꯍꯦꯟꯅ ꯈꯣꯡꯖꯦꯜ ꯌꯥꯡꯁꯤꯟꯅꯅꯕ ꯊꯕꯛ ꯂꯧꯈꯠꯅꯕ, ꯃꯤꯌꯥꯝꯒꯤ ꯋꯦꯜꯐꯤꯌꯔꯒꯤ ꯊꯕꯛꯁꯤꯡ ꯈꯨꯃꯥꯡ ꯌꯥꯡꯅ ꯄꯥꯏꯈꯠꯅꯕꯒꯤ ꯃꯇꯥꯡꯗ ꯋꯥꯔꯦꯞꯁꯤꯡ ꯂꯧꯈꯤ ꯍꯥꯏꯔꯤ꯫ ꯉꯁꯤꯒꯤ ꯀꯦꯕꯤꯅꯦꯠ ꯃꯤꯐꯝ ꯑꯗꯨꯗ ꯗꯤꯄꯨꯇꯤ CM ꯂꯣꯁꯤ ꯗꯤꯈꯣ, ꯗꯤꯄꯨꯇꯤ CM Nemcha Kipgen ꯑꯃꯗꯤ ꯃꯤꯅꯤꯁꯇꯔ ꯈꯨꯔꯥꯏꯖꯝ ꯂꯣꯀꯦꯟ ꯁꯔꯨꯛ ꯌꯥꯈꯤ꯫ ꯅꯦꯝꯆꯥ ꯀꯤꯞꯒꯦꯟꯗꯤ ꯚꯔꯆꯨꯑꯦꯜꯒꯤ ꯈꯨꯠꯊꯥꯡꯗ ꯁꯔꯨꯛ ꯌꯥꯈꯤ꯫ ꯋꯥꯔꯣꯜ ꯑꯗꯨꯅ ꯃꯈꯥ ꯇꯥꯔꯗꯨꯅ ꯍꯦꯟꯅ ꯃꯄꯥꯡꯒꯜ ꯀꯟꯕ ꯑꯃꯗꯤ ꯍꯦꯟꯅ ꯆꯥꯎꯈꯠꯄ ꯃꯅꯤꯄꯨꯔ ꯑꯃ ꯑꯣꯏꯍꯟꯅꯕꯒꯤꯗꯃꯛ ꯄꯤꯄꯜꯁ ꯁꯦꯟꯇ꯭ꯔꯤꯛ ꯒꯣꯚꯔꯅꯦꯟꯁ ꯑꯃ ꯂꯩꯍꯟꯕ ꯍꯥꯏꯕꯁꯤ ꯑꯩꯈꯣꯏꯒꯤ ꯂꯦꯡꯗ꯭ꯔꯕ ꯄꯥꯟꯗꯝꯅꯤ ꯍꯥꯏꯔꯤ꯫ CMꯅ Xꯇ ꯊꯥꯗꯣꯔꯛꯄ ꯑꯇꯣꯞꯄ ꯋꯥꯔꯣꯜ ꯑꯃꯗ ꯔꯥꯅꯤ ꯒꯥꯏꯗꯤꯟꯂꯤꯌꯨ ꯐꯥꯎꯟꯗꯦꯁꯟ ꯂꯨꯡꯀꯥꯎ ꯚꯤꯂꯦꯖꯀꯤ ꯆꯦꯌꯔꯄꯔꯁꯟ ꯑꯖꯤꯛꯃꯩ ꯄꯥꯃꯩꯒ ꯉꯁꯤ ꯎꯅꯗꯨꯅ ꯂꯨꯡꯀꯥꯎ ꯚꯤꯂꯦꯖꯇ ꯃꯍꯩ ꯃꯁꯤꯡ ꯇꯝꯐꯝ ꯃꯇꯤꯛ ꯆꯥꯅ ꯂꯩꯍꯟꯅꯅꯕ, ꯏꯟꯐ꯭ꯔꯥꯁ꯭ꯇ꯭ꯔꯛꯆꯔ ꯐꯒꯠꯍꯟꯅꯕ ꯑꯃꯗꯤ ꯂꯩꯕꯥꯛꯀꯤ ꯐ꯭ꯔꯤꯗꯝ ꯐꯥꯏꯇꯔ ꯔꯥꯅꯤ ꯒꯥꯏꯗꯤꯟꯂꯤꯌꯨꯒꯤ ꯂꯤꯒꯦꯁꯤ ꯄ꯭ꯔꯤꯖꯥꯔꯚ ꯇꯧꯗꯨꯅ ꯊꯝꯅꯕꯒꯤ ꯃꯇꯥꯡꯗ ꯋꯥꯔꯤ ꯁꯥꯟꯅꯈꯤ ꯍꯥꯏꯔꯤ꯫ ꯄꯟꯕ ꯌꯥꯕꯗꯤ ꯂꯨꯡꯀꯥꯎ ꯚꯤꯂꯦꯖ ꯑꯁꯤ ꯐ꯭ꯔꯤꯗꯝ ꯐꯥꯏꯇꯔ ꯑꯅꯤ, ꯐ꯭ꯔꯤꯗꯝ ꯐꯥꯏꯇꯔ ꯔꯥꯅꯤ ꯒꯥꯏꯗꯤꯟꯂꯤꯎꯒꯤ ꯄꯣꯛꯅꯐꯝ ꯈꯨꯜꯅꯤ꯫ ꯔꯥꯅꯤ ꯒꯥꯏꯗꯤꯟꯂꯤꯎ ꯐꯥꯎꯟꯗꯦꯁꯟꯒꯤ ꯃꯥꯏꯀꯩꯗꯒꯤ ꯆꯤꯐ ꯃꯤꯅꯤꯁꯇꯔꯗ ꯃꯦꯃꯣꯔꯦꯟꯗꯝ ꯑꯃ ꯄꯤꯗꯨꯅ ꯅꯦꯁꯅꯦꯜ ꯍꯥꯏꯋꯦ 37ꯇꯒꯤ ꯂꯨꯡꯀꯥꯎ ꯚꯤꯂꯦꯖ ꯐꯥꯎꯕꯒꯤ ꯃꯔꯛꯇ ꯐꯣꯔ ꯂꯦꯟꯒꯤ ꯔꯤꯖꯤꯗ ꯄꯦꯕꯃꯦꯟ ꯑꯣꯏꯕ ꯂꯝꯕꯤ ꯁꯦꯝꯒꯠꯄꯤꯅꯕ, ꯈꯨꯜ ꯑꯁꯤꯗ ꯑꯦꯀꯂꯕ꯭ꯌ ꯃꯣꯗꯦꯜ ꯔꯦꯁꯤꯗꯦꯟꯁꯤꯌꯦꯜ ꯁ꯭ꯀꯨꯜ ꯑꯃ ꯂꯤꯡꯈꯠꯄꯤꯅꯕ ꯑꯃꯗꯤ ꯔꯥꯅꯤ ꯒꯥꯏꯗꯤꯟꯂꯤꯎ ꯇ꯭ꯔꯥꯏꯕꯦꯜ ꯐ꯭ꯔꯤꯗꯝ ꯐꯥꯏꯇꯔ ꯃ꯭ꯌꯨꯖꯤꯌꯝ ꯁꯦꯝꯒꯠꯄꯒꯤ ꯊꯕꯛ ꯑꯊꯨꯕꯗ ꯂꯣꯏꯁꯤꯟꯕꯤꯅꯕ ꯇꯛꯁꯤꯟꯈꯤ ꯍꯥꯏꯔꯤ꯫ ꯑꯣꯐꯤꯁꯤꯌꯦꯜ ꯑꯃꯅ ꯑꯣꯐꯤꯁꯤꯌꯦꯜ ꯒꯥꯔꯤ ꯑꯃꯗꯒꯤ ꯍꯦꯟꯅ ꯁꯤꯖꯤꯟꯅꯕ ꯌꯥꯗꯅꯕ ꯁꯦꯟꯇꯔꯅ ꯊꯕꯛ ꯂꯧꯈꯠꯈ꯭ꯔꯤ꯫ ꯑꯣꯐꯤꯁꯤꯌꯦꯜ ꯚꯤꯍꯤꯀꯜꯁꯤꯡ ꯂꯥꯟꯅ ꯁꯤꯖꯤꯟꯅꯗꯨꯅ ꯑꯍꯦꯟꯕ ꯑꯦꯛꯁꯄꯦꯟꯗꯤꯆꯔ ꯆꯠꯍꯜꯂꯤꯕ ꯑꯁꯤ ꯊꯤꯡꯅꯕ ꯂꯩꯉꯥꯛꯅ One Officer, One Official Car policy ꯆꯠꯅꯅꯕ ꯂꯩꯉꯥꯛꯅ ꯑꯀꯟꯕ ꯊꯕꯛ ꯂꯧꯈꯠꯄ ꯍꯧꯔꯤ꯫ ꯁꯦꯟꯇꯔ ꯂꯩꯉꯥꯛꯅ One Officer, One Official Car policy ꯆꯠꯅꯕ ꯍꯧꯈ꯭ꯔꯦ꯫ ꯊꯧꯔꯥꯡ ꯑꯁꯤ ꯁꯤꯅꯤꯌꯔ ꯕ꯭ꯌꯨꯔꯣꯀ꯭ꯔꯦꯠꯁꯤꯡꯅ ꯒꯣꯚꯔꯟꯃꯦꯟꯠꯀꯤ ꯒꯥꯔꯤ ꯃꯁꯤꯡ ꯈꯪꯗꯅ ꯁꯤꯖꯤꯟꯅꯔꯤꯕ ꯑꯁꯤ ꯊꯤꯡꯅꯕ ꯊꯧꯔꯥꯡ ꯑꯁꯤ ꯂꯧꯈꯠꯂꯛꯄꯅꯤ꯫ ꯑꯅꯧꯕ ꯊꯧꯔꯥꯡ ꯑꯁꯤꯒꯤ ꯃꯇꯨꯡ ꯏꯟꯅ ꯁꯤꯅꯤꯌꯔ ꯑꯣꯐꯤꯁꯥꯔ ꯑꯃꯅ ꯑꯇꯣꯞꯄ ministry, department, public sector undertaking, PSU ꯅꯠꯇ꯭ꯔꯒꯅ ꯑꯣꯇꯣꯅꯣꯃꯁ ꯕꯣꯗꯤꯒꯤ ꯑꯍꯦꯟꯕ ꯆꯥꯔꯖ ꯄꯨꯔꯒꯁꯨ ꯑꯣꯐꯤꯁꯤꯌꯦꯜ ꯚꯤꯍꯤꯀꯜ ꯑꯃꯗꯒꯤ ꯍꯦꯟꯅ ꯁꯤꯖꯤꯟꯅꯕ ꯌꯥꯔꯔꯣꯏ꯫ ꯑꯣꯐꯤꯁꯤꯌꯦꯜ ꯚꯤꯍꯤꯀꯜꯁꯤꯡ ꯑꯔꯥꯟꯕ ꯃꯑꯣꯡꯗ ꯁꯤꯖꯤꯟꯅꯕ, ꯗꯨꯄ꯭ꯂꯤꯀꯦꯁꯟ ꯇꯧꯕ ꯌꯥꯗꯅꯕ ꯑꯃꯗꯤ ꯄꯕ꯭ꯂꯤꯛ ꯔꯤꯁꯣꯔꯁ ꯅꯤꯡꯊꯤꯅ ꯁꯤꯖꯤꯟꯅꯕ ꯄꯥꯟꯗꯝꯗ ꯑꯅꯧꯕ ꯊꯧꯔꯥꯡ ꯑꯁꯤ ꯁꯦꯟꯇ꯭ꯔꯦꯜ ꯒꯣꯚꯔꯟꯃꯦꯟꯠꯅ ꯂꯧꯈꯠꯂꯛꯄꯅꯤ ꯍꯥꯏꯔꯤ꯫